Jinglen sana Launam tauba nang bu ay na kaidaw nung da sungak piroy Thogla u lao thogla u Kairungba nang aigi itung ilakkano haina nangonda hanjin hairamba natra bangal kanba tauge haibada tauba ngamlaba Jinglen sana aiga singnarabanina haujikti nangi iyaibi thawaidu mangba tarido Jinglen sana Nanggi horakpham masak khangdaba launam namthak tawduna khurakki ina lai shaba phatraba misak amani nangna napangan phana kallabasu nangi napukchel adudi aina tukachai lanphamda shaman lengman nabagi khutta nokna thawai thaba ngamba kairungbani nangumba launam namthak tawba Nangbu loiba mapuda onsillaga chaba Patraba mahik nangbudi Kairungba aina hinglingayda Lemna khak thakraroi Iya Ya Ya Kangbra hinchaba Haujikti nang loiredo He sakhangdaba Kaigi shaklon oiba athauba nangbu Kanano Nahak na kari maramgi Aigi itung inarakpano Aigi ming Keimi kawi Ai wanglen thoibigi khongul lirakpani Nang kanano hayo Ai kairungbani Mangda taduna lairiba hingsaba si Jinglen sana kauba Ningthau wangbrengi manai lanmi amana onbani Hingsaba sigi makutta Ningthau wangbren su Thawai thakre Aduga wanglen thoibibu Haujik mahakna Phajenduna thamlibani Kari haiba wanglen thoibibu Hingchaba asina phajinduna thamli haiba Adudi hingchaba asi haujingmak haudok-laga wanglen thoibigi laifam hanglage Athauba haujingmak aikhoi mafam masi thadokduna chatlasi mafam masida kuithana lairabadi aikhoi khuding khudong thiba soidana nanglani Ai wanglen thoibigi khongul lirakpani Mahakpu pudana ai hankhraroi He athauba aina haijariba se amukta yabiyu Hingchaba sigi mari makhong ai yamna munna khangi Aikhoi mafam masidagi thoknaba tause Mafam masida hingchaba sibu thawai hapkhiba saroi ngaroi singi luching puren henjamba soidana laklagani Maram masina aikhoi mafam masidagi Konglai thuna thokhaunaba taurase aina haijariba se amukta yabiyu Itaw Kairungmana khangba ma soidana leramgani mahakna hairibase amukta tausi aikhoi mafam asidagi thoklasi itaw Itaw Keimi lao
Chinglen sana hꯧꯖꯤꯛꯇꯤ ꯅꯪꯒꯤ ꯑꯄꯥꯝꯕꯗꯨ ꯊꯨꯡꯂꯕꯔꯥ ꯅꯪꯉꯣꯟꯗ ꯑꯩꯅ ꯄꯤꯈꯤꯕ ꯅꯄꯥꯡꯒꯜ ꯅꯊꯧꯅꯥ ꯑꯗꯨ ꯍꯧꯖꯤꯛꯇꯤ ꯑꯩꯅ ꯑꯃꯨꯛ ꯂꯧꯁꯤꯟꯕ ꯃꯇꯝ ꯑꯣꯏꯔꯛꯂꯦ ꯅꯍꯥꯛꯅ ꯑꯩꯒꯤ ꯊꯥꯖꯕ ꯃꯥꯡꯍꯜꯂꯦ ꯍꯦꯟꯖꯥꯝꯕꯒꯤ ꯃꯅꯥꯏꯅ ꯑꯗꯨꯝꯅ ꯃꯥꯏꯊꯤꯔꯒ ꯂꯩꯍꯧꯒꯗꯕ ꯅꯠꯇꯦ ꯍꯧꯖꯤꯛꯇꯤ ꯅꯪ ꯑꯩꯒꯤ ꯑꯄꯥꯝꯕꯇ ꯇꯧꯔꯒꯗꯕꯅꯤ ꯅꯍꯥꯛ ꯅꯅꯤꯡ ꯇꯝꯍꯟꯕꯒꯤ ꯃꯇꯝ ꯂꯣꯏꯈ꯭ꯔꯦ ꯍꯦ ꯁꯔꯣꯏ ꯉꯥꯔꯣꯏꯁꯤꯡꯒꯤ ꯃꯄꯨ ꯑꯣꯏꯔꯤꯕ ꯍꯦꯟꯖꯥꯝꯕ ꯅꯅꯥꯏ ꯆꯤꯡꯂꯦꯟ ꯁꯅꯥꯒꯤ ꯑꯅꯤꯡꯕ ꯑꯄꯥꯝꯕ ꯑꯗꯨ ꯍꯧꯖꯤꯛ ꯊꯨꯡꯖꯗ꯭ꯔꯤ ꯆꯥꯟꯕꯤꯗꯨꯅ ꯅꯅꯥꯏꯗ ꯃꯇꯝ ꯈꯔꯒ ꯄꯤꯕꯤꯈꯣ ꯑꯩꯅ ꯇꯥꯏꯕꯪꯗ ꯍꯤꯡꯂꯤꯉꯩꯗ ꯃꯪꯐꯥꯎꯅꯈꯤꯗ꯭ꯔꯕ ꯃꯪꯂꯥꯟꯁꯤꯡꯗꯨ ꯍꯥꯟꯅ ꯃꯪꯐꯥꯎꯅꯖꯈꯤꯒꯦ ꯅꯅꯥꯏꯅ ꯃꯪꯖꯔꯤꯕ ꯃꯪꯂꯥꯟꯁꯤꯡꯁꯦ ꯃꯪꯐꯥꯎꯅꯔꯕ ꯃꯇꯨꯡꯗ ꯅꯍꯥꯛꯀꯤ ꯊꯧꯒꯜ ꯃꯄꯨꯡ ꯐꯥꯅ ꯇꯧꯖꯔꯒꯦ ꯆꯤꯡꯂꯦꯟ ꯁꯅꯥ ꯑꯩꯅ ꯅꯉꯣꯟꯗ ꯁꯤꯟꯅꯈ꯭ꯔꯤꯕ ꯅꯍꯩ ꯅꯄꯥꯡꯒꯜ ꯑꯗꯨ ꯏꯆꯝ ꯆꯝꯕ ꯅꯠꯇꯦ ꯑꯁꯨꯛ ꯁꯛꯇꯤ ꯂꯩꯈ꯭ꯔꯕ ꯅꯍꯩ ꯑꯗꯨ ꯄꯥꯏꯅ ꯄꯥꯏꯅ ꯅꯪꯕꯨ ꯀꯅꯥꯒꯨꯝꯕ ꯑꯃꯅ ꯃꯥꯏꯊꯤꯕ ꯄꯤꯔꯝꯂꯦ ꯅꯠꯇ꯭ꯔꯥ ꯑꯩꯗꯤ ꯅꯪꯁꯦ ꯅꯊꯧꯅꯥ ꯅꯔꯤꯡꯖꯦꯜ ꯌꯥꯝꯅ ꯂꯩꯕ ꯃꯤꯁꯛ ꯑꯃ ꯑꯣꯏꯔꯝꯒꯅꯤ ꯈꯜꯂꯨꯕꯅꯤ ꯑꯗꯨꯕꯨ ꯅꯪꯗꯤ ꯅꯔꯤꯜ ꯌꯥꯎꯗꯕ ꯃꯤꯁꯛ ꯑꯃ ꯑꯣꯏꯔꯝꯂꯦ ꯑꯩꯒꯤ ꯃꯇꯝ ꯃꯥꯡꯍꯟꯕ ꯀꯥꯟꯅꯗꯦ ꯅꯪꯒꯤ ꯅꯊ꯭ꯋꯥꯏ ꯌꯥꯎꯗ꯭ꯔꯕ ꯍꯛꯆꯥꯡ ꯄꯣꯂꯥꯡ ꯑꯗꯨꯗꯤ ꯎꯠ ꯑꯣꯏꯅ ꯇꯨꯝꯈ꯭ꯔꯕꯅꯤ ꯅꯪꯗꯤ ꯁꯨꯞꯅꯇꯒꯤ ꯊꯋꯥꯏ ꯃꯤꯔꯦꯜꯅꯤ ꯍꯦꯟꯖꯥꯝꯕ ꯑꯩꯅ ꯅꯪꯉꯣꯟꯗ ꯃꯤꯅꯨꯡꯁꯤ ꯄꯣꯛꯄꯤꯗꯨꯅ ꯍꯧꯖꯤꯛ ꯐꯥꯎꯕ ꯍꯤꯡꯍꯟꯗꯨꯅ ꯊꯝꯂꯛꯄꯅꯤ ꯑꯗꯨꯕꯨ ꯍꯧꯖꯤꯛꯇꯤ ꯅꯪ ꯀꯥꯟꯅꯗꯕ ꯍꯥꯏꯕꯗꯨ ꯑꯣꯏꯔꯦ ꯅꯪꯒꯤ ꯃꯇꯝ ꯂꯣꯏꯔꯦ ꯍꯦ ꯁꯔꯣꯏ ꯉꯥꯔꯣꯏꯁꯤꯡꯒꯤ ꯃꯄꯨ ꯍꯦꯟꯖꯥꯝꯕ ꯅꯅꯥꯏ ꯆꯤꯡꯂꯦꯟ ꯁꯅꯥꯕꯨ ꯑꯃꯨꯛꯇ ꯉꯥꯛꯄꯤꯌꯣ ꯅꯅꯥꯏꯕꯨ ꯑꯃꯨꯛꯇ ꯆꯥꯟꯕꯤꯌꯣ ꯅꯅꯥꯏꯕꯨ ꯑꯃꯨꯛꯇ ꯆꯥꯟꯕꯤꯌꯣ ꯆꯤꯡꯂꯦꯟ ꯁꯅꯥ ꯃꯗꯨꯒꯤ ꯃꯇꯝ ꯂꯣꯏꯈ꯭ꯔꯦ ꯅꯔꯤꯜ ꯌꯥꯎꯗꯕ ꯅꯪꯕꯨ ꯑꯩꯅ ꯑꯃꯨꯛ ꯍꯟꯅ ꯉꯥꯛꯄꯤꯕ ꯉꯝꯂꯔꯣꯏ ꯑꯩꯉꯣꯟꯗ ꯈꯨꯠ ꯊꯥꯗꯨꯅ ꯑꯩꯉꯣꯟꯗ ꯑꯌꯦꯠꯄ ꯄꯤꯔꯝꯕ ꯀꯩ ꯃꯀꯣꯛ ꯄꯥꯟꯕ ꯅꯪ ꯀꯅꯥꯅꯣ ꯅꯪ ꯑꯣꯏꯅꯤꯡꯕꯇ ꯑꯣꯏꯁꯅꯨ ꯅꯪꯁꯨ ꯋꯥꯡꯂꯦꯟ ꯊꯣꯏꯕꯤ ꯑꯃꯗꯤ ꯑꯩꯒꯤ ꯃꯔꯛꯇ ꯑꯌꯦꯠꯄ ꯄꯤꯕ ꯂꯥꯛꯂꯕꯅꯤꯅ ꯅꯪꯕꯨꯗꯤ ꯑꯩꯅ ꯂꯦꯟꯗ ꯈꯛ ꯊꯥꯈ꯭ꯔꯔꯣꯏ 이야. ꯀꯩꯔꯣꯡꯕ ꯆꯤꯡꯂꯦꯟ ꯁꯅꯥꯅ ꯋꯥꯡꯂꯦꯟ ꯊꯣꯏꯕꯤ ꯑꯃꯗꯤ ꯅꯤꯡꯊꯧ ꯋꯥꯡꯂꯦꯟ ꯍꯟꯕꯕꯨ ꯂꯧꯅꯝ ꯇꯧꯔꯒ ꯋꯥꯡꯕ꯭ꯔꯦꯡꯒꯤ ꯃꯇꯨꯡ ꯏꯟꯗꯨꯅ ꯆꯠꯈꯤꯕꯅꯤ ꯍꯥꯏꯕꯁꯤꯗꯤ ꯑꯩꯁꯨ ꯈꯪꯂꯦ ꯃꯍꯥꯛꯅ ꯋꯥꯡꯂꯦꯟ ꯊꯣꯏꯕꯤꯒꯤ ꯃꯐꯝꯗꯁꯨ ꯆꯥꯎꯅ ꯃꯤꯅꯝꯕꯤꯔꯝꯂꯦ ꯑꯗꯨꯕꯨ ꯑꯩꯅ ꯈꯪꯅꯤꯡꯂꯤꯕꯗꯤ ꯆꯤꯡꯂꯦꯟ ꯁꯅꯥꯅ ꯃꯇꯧ ꯀꯝꯗꯧꯅ ꯍꯤꯡꯆꯥꯕ ꯑꯗꯨ ꯑꯣꯟꯈ꯭ꯔꯤꯕꯅꯣ ꯍꯥꯏꯕ ꯑꯁꯤꯅꯤ Keimi, ꯆꯤꯡꯂꯦꯟ ꯁꯅꯥꯅ ꯍꯤꯡꯆꯥꯕ ꯑꯣꯟꯈ꯭ꯔꯤꯕꯗꯨꯗꯤ ꯁꯔꯣꯏ ꯉꯥꯔꯣꯏꯁꯤꯡꯒꯤ ꯂꯨꯆꯤꯡ ꯄꯨꯔꯦꯜ ꯑꯣꯏꯔꯤꯕ ꯍꯦꯟꯖꯥꯝꯕꯒꯤ ꯊꯧꯖꯥꯜꯗꯒꯤꯅꯤ ꯑꯩꯅ ꯉꯛꯂꯤꯕꯗꯤ ꯅꯪꯅ ꯀꯝꯗꯧꯅ ꯆꯤꯡꯂꯦꯟ ꯁꯅꯥꯅ ꯑꯣꯟꯕ ꯃꯄꯥꯡꯒꯜ ꯀꯟꯕꯗ ꯂꯝꯕꯥ ꯂꯩꯇ꯭ꯔꯕ ꯍꯤꯡꯆꯥꯕ ꯑꯗꯨꯕꯨ ꯅꯪꯅ ꯏꯔꯥꯏ ꯂꯥꯏꯅ ꯐꯨꯔꯝꯂꯤꯕꯅꯣ ꯍꯥꯏꯕ ꯑꯁꯤꯅꯤ Keimi, ꯅꯪ ꯏꯆꯝ ꯆꯝꯕ ꯃꯤꯁꯛ ꯑꯣꯏꯔꯝꯂꯣꯏ ꯅꯪ ꯀꯅꯥꯅꯣ ꯑꯩꯉꯣꯟꯗ ꯑꯃꯨꯛꯇ ꯈꯪꯍꯜꯂꯨ ꯀꯩꯔꯨꯡꯕ ꯃꯥꯂꯦꯝ ꯑꯁꯤꯗ ꯇꯨꯍꯠꯄꯤꯔꯕ ꯊꯋꯥꯏ ꯀꯌꯥꯒꯤ ꯎꯀꯜ ꯑꯣꯏꯔꯤꯕ ꯐꯠꯇ꯭ꯔꯕ ꯀꯌꯥꯕꯨ ꯃꯥꯡꯍꯜꯂꯒ ꯃꯤꯅꯨꯡꯁꯤꯒꯤ ꯄꯥꯎꯖꯦꯜ ꯁꯟꯗꯣꯛꯂꯤꯕ ꯁꯣꯔꯥ ꯂꯤꯂꯥꯒꯤ ꯊꯧꯖꯥꯜ ꯐꯪꯂꯕ ꯀꯩꯃꯤ ꯍꯥꯏꯕ ꯅꯨꯄꯥ ꯑꯗꯨꯅꯤ ꯅꯪꯒꯤ ꯃꯥꯡꯗ ꯂꯦꯞꯂꯤꯕ ꯑꯁꯤ ꯀꯩꯔꯨꯡꯕ ꯑꯔꯥꯟꯕ ꯇꯧꯔꯨꯕ ꯀꯅꯥꯒꯨꯝꯕ ꯑꯃꯠꯇꯅ ꯀꯩꯃꯤꯒ ꯃꯥꯌꯣꯛꯅꯕ ꯉꯝꯂꯣꯏ ꯀꯩꯃꯤꯗꯤ ꯑꯆꯨꯝꯕꯒꯤꯗꯃꯛꯇꯅꯤ
ꯑꯣ ꯍꯦ ꯀꯩꯃꯤ ꯑꯊꯧꯕ ꯑꯩ ꯅꯪꯕꯨ ꯁꯛ ꯈꯪꯖꯍꯧꯗ꯭ꯔꯦ ꯑꯩꯕꯨ ꯉꯥꯛꯄꯤꯒꯅꯤ ꯑꯦ ꯏꯁꯤꯡ ꯆꯥꯎꯕ ꯄꯥꯟꯊꯣꯏꯕ ꯑꯦ ꯏꯇꯥꯎ ꯑꯩꯈꯣꯏꯗꯤ ꯉꯁꯥꯏ ꯃꯈꯩ ꯑꯉꯥꯡ ꯑꯅꯤꯗꯨ ꯀꯥꯎꯊꯣꯛꯂꯨꯔꯦꯗꯅ ꯐꯅꯁꯨ ꯁꯥꯡꯅ ꯂꯥꯛꯂꯦ ꯂꯥꯛꯑꯣ ꯑꯉꯥꯡ ꯑꯅꯤꯗꯨꯒꯤ ꯃꯅꯥꯛꯇ ꯆꯠꯂꯁꯤ ꯂꯥꯛꯑꯣ ꯏꯇꯥꯎ ꯋꯥꯡꯂꯦꯟ ꯊꯣꯏꯕꯤ ꯅꯪꯅ ꯑꯗꯨꯝꯅ ꯀꯞꯇꯨꯅ ꯂꯩꯔꯒ ꯀꯔꯤꯁꯨ ꯀꯥꯟꯅꯕ ꯐꯪꯂꯣꯏ ꯍꯧꯖꯤꯛ ꯑꯗꯨꯝꯅ ꯀꯞꯇꯨꯅ ꯂꯩꯕꯒꯤ ꯃꯍꯨꯠꯇ ꯆꯤꯡꯂꯦꯟ ꯁꯅꯥꯕꯨ ꯊꯦꯝꯖꯤꯟꯅꯔꯒ ꯃꯍꯥꯛꯄꯨ ꯃꯣꯏꯊꯦꯝ ꯇꯧꯗꯨꯅ ꯅꯪ ꯃꯐꯝ ꯑꯁꯤꯗꯒꯤ ꯅꯥꯟꯊꯣꯛꯇꯨꯅ ꯆꯠꯈꯤꯅꯕ ꯍꯣꯠꯅꯧ ꯀꯔꯤ ꯑꯗꯨ ꯄꯨꯛꯆꯦꯜ ꯄꯤꯛꯄ ꯂꯧꯅꯝ ꯇꯧꯕ ꯆꯤꯡꯂꯦꯟ ꯁꯅꯥꯒꯤ ꯃꯣꯏꯊꯦꯝꯗ ꯑꯩꯅ ꯌꯥꯒꯗꯧꯔꯤꯕ ꯍꯥ ꯃꯗꯨꯗꯤ ꯑꯣꯏꯔꯔꯣꯏꯗꯕ ꯋꯥꯅꯤ ꯂꯧꯅꯝ ꯇꯧꯕ ꯃꯍꯥꯛꯄꯨ ꯑꯩꯅ ꯇꯨꯀꯠꯆꯩ ꯃꯥꯒꯤ ꯃꯐꯝꯗꯗꯤ ꯋꯥꯡꯂꯦꯟ ꯊꯣꯏꯕꯤ ꯑꯩꯅ ꯀꯩꯗꯧꯅꯨꯡꯗ ꯆꯪꯖꯔꯣꯏ ꯋꯥꯡꯂꯦꯟ ꯊꯣꯏꯕꯤ ꯅꯪꯒꯤ ꯋꯥꯈꯜ ꯑꯣꯟꯅꯔꯦ ꯑꯁꯣꯝꯗꯅ ꯋꯥꯁꯥꯕ ꯀꯧꯕ ꯑꯃꯝꯕ ꯇꯥꯏꯕꯪꯒꯤ ꯅꯤꯡꯊꯧꯔꯦꯜꯅ ꯅꯪꯒꯤ ꯋꯥꯈꯜ ꯍꯛꯆꯥꯡ ꯁꯣꯟꯊꯔꯛꯄ ꯉꯥꯏꯗꯨꯅ ꯂꯩꯔꯤ ꯑꯗꯨꯒ ꯃꯐꯝꯁꯤꯗꯅ ꯅꯪꯅ ꯄꯥꯡꯒꯜ ꯌꯥꯎꯖꯗ꯭ꯔꯕꯤ ꯁꯖꯤ ꯃꯆꯥ ꯑꯃꯒꯨꯝ ꯆꯤꯡꯂꯦꯟ ꯁꯅꯥꯒꯤ ꯈꯨꯠꯇ ꯇꯥꯗꯨꯅ ꯂꯩꯔꯤ ꯅꯪꯅ ꯄꯥꯏꯔꯛꯀꯤ ꯂꯧꯁꯤꯡ ꯁꯤꯖꯤꯟꯅꯔꯕꯗꯤ ꯅꯁꯥꯅ ꯅꯁꯥꯕꯨ ꯑꯋꯥꯐꯝꯗꯒꯤ ꯀꯟꯖꯕ ꯉꯝꯒꯅꯤ ꯃꯗꯨ ꯅꯠꯇ꯭ꯔꯗꯨꯅ ꯅꯍꯥꯛꯅ ꯆꯤꯡꯂꯦꯟ ꯁꯅꯥꯒ ꯑꯗꯨꯝ ꯁꯤꯡꯅꯗꯨꯅ ꯂꯩꯔꯕꯗꯤ ꯅꯪ ꯅꯁꯥꯅ ꯅꯁꯥꯕꯨ ꯀꯟꯖꯕ ꯉꯝꯂꯔꯣꯏ ꯑꯩꯗꯤ ꯅꯪꯉꯣꯟꯗ ꯄꯥꯎꯇꯥꯛ ꯄꯤꯕ ꯅꯠꯇꯅ ꯀꯔꯤꯁꯨ ꯇꯧꯕ ꯉꯝꯗꯦ ꯑꯩꯍꯥꯛꯅ ꯍꯥꯏꯕ ꯏꯜꯂꯣ ꯅꯪ ꯆꯤꯡꯂꯦꯟ ꯁꯅꯥꯕꯨ ꯃꯣꯏꯊꯦꯝ ꯇꯧꯗꯨꯅ ꯃꯐꯝ ꯑꯁꯤꯗꯒꯤ ꯅꯥꯟꯊꯣꯛꯅꯕ ꯍꯣꯠꯅꯧ ꯑꯩꯕꯨ ꯆꯤꯡꯂꯦꯟ ꯁꯅꯥꯗ ꯃꯣꯏꯊꯦꯝ ꯇꯧꯕꯅ ꯐꯔꯗ꯭ꯔꯅꯦ ꯍꯧꯖꯤꯛꯀꯤ ꯑꯣꯏꯅꯗꯤ ꯏꯐꯝꯗ ꯑꯇꯣꯞꯄ ꯂꯝꯕꯤ ꯑꯃꯠꯇ ꯂꯩꯇ꯭ꯔꯦ ꯑꯩ ꯏꯁꯥꯅ ꯏꯁꯥꯕꯨ ꯀꯟꯖꯅꯕ ꯍꯣꯠꯅꯔꯒꯦ 이스 반토이바 이싱 짜오바 이스 마코이 아니디 까다이다 잣크라바 잣노 ꯄꯥꯟꯊꯣꯏꯕ ꯏꯁꯤꯡ ꯆꯥꯎꯕ ꯏꯇꯥꯎ ꯀꯩꯃꯤ ꯑꯉꯥꯡ ꯑꯅꯤꯗꯨ ꯀꯗꯣꯝꯗ ꯆꯠꯈ꯭ꯔꯖꯥꯠꯅꯣ ꯂꯥꯛꯑꯣ ꯑꯁ꯭ꯋꯥꯏꯗ ꯑꯃꯨꯛꯇ ꯌꯦꯡꯂꯨꯁꯤ 반토이바 이싱 짜오바 ꯄꯥꯟꯊꯣꯏꯕ ꯏꯁꯤꯡ ꯆꯥꯎꯕ ꯏꯇꯥꯎ ꯑꯉꯥꯡꯁꯤꯡꯗꯨ ꯐꯠꯇ ꯅꯨꯡꯗ ꯊꯣꯛꯈ꯭ꯔꯖꯥꯠꯂꯥ ꯑꯗꯨꯝꯅ ꯈꯜꯂꯣꯏꯁꯤ ꯏꯇꯥꯎ ꯑꯗꯨꯕꯨ ꯋꯥꯈꯜꯁꯦ ꯋꯥꯗꯕꯗꯤ ꯉꯝꯗꯦ ꯑꯦ ꯀꯔꯤꯅꯣ ꯑꯦ ꯍꯩ ꯑꯣꯏꯔ ꯃꯥꯜꯂꯦꯅꯦ ꯄꯥꯟꯊꯣꯏꯕ ꯏꯁꯤꯡ ꯆꯥꯎꯕ ꯑꯩꯈꯣꯏꯗꯤ ꯅꯈꯣꯏ ꯑꯅꯤ ꯊꯤꯕ ꯈꯪꯗ꯭ꯔꯦ ꯍꯥꯏꯗꯨꯅ ꯀꯌꯥꯗ ꯋꯥꯔꯨꯔꯦ ꯀꯌꯥꯗ ꯃꯊꯣꯡ ꯆꯥꯈꯤꯗ꯭ꯔꯕ ꯑꯉꯥꯡꯅꯣꯅꯦꯁꯦ ꯑꯩꯈꯣꯏꯅ ꯃꯈꯣꯏ ꯑꯅꯤ ꯊꯤꯕꯗ ꯀꯌꯥꯗ ꯋꯥꯔꯦ
ꯑꯗꯨꯒ ꯃꯈꯣꯏ ꯑꯅꯤꯅ ꯎꯊꯛꯇ ꯀꯥꯈꯠꯂꯒ ꯁꯥꯟꯅꯗꯨꯅ ꯂꯩꯔꯤꯅꯤꯅꯦ ꯁꯦ Ipan Keimi, hay chaoba, tutu, yamna hawane. Ipan huimi, nangde huinina, hay jarunu ko. La'o, kumthara'o. Ipan Keimi, jiwangli thubidi. Jiwangli thubidi thiba, adum phang jabru Ipan Keimi. Wanglen thoibigi langla langjin puthokpada aina na khuai gi mateng shoidana pangani